ꯑꯩꯒꯤ ꯃꯤꯡ ꯖꯥꯏꯕꯤ ꯂꯩꯃ, ꯑꯩ ꯂꯈꯤꯄꯨꯔꯒꯤ ꯁꯔꯥꯗ ꯌꯨꯝ ꯄꯥꯜꯂꯛꯄ꯫ ꯊꯥꯒꯠꯆꯔꯤ꯫ ꯑꯃ ꯍꯥꯏꯔꯣꯗꯅ ꯀꯩꯅꯣ꯫ ꯑꯩꯒꯤ ꯃꯤꯡ ꯂꯥꯏꯁ꯭ꯔꯝ ꯑꯣꯡꯕꯤ ꯊꯣꯏꯅꯨꯆꯅꯨ꯫ ꯑꯩꯒꯤ ꯏꯆꯥ ꯑꯅꯤ ꯁꯨꯖꯔꯦ, ꯅꯨꯄꯥ ꯉꯥꯛꯇꯅꯤ, ꯂꯝꯍꯦꯟꯕ ꯉꯥꯛꯇꯅꯤ꯫ ꯑꯩ ꯍꯧꯖꯤꯛ ꯍꯧꯖꯤꯛ PWDꯗ ꯖꯨꯅꯤꯌꯔ ꯑꯦꯁꯤꯁꯇꯦꯟ ꯑꯣꯏꯅ ꯅꯒꯥꯎꯗ ꯇꯥꯖꯔꯤ꯫ ꯅꯪꯗꯤ? ꯊꯥꯒꯠꯆꯔꯤ, ꯊꯣꯏꯅꯨ꯫ ꯍꯥꯏꯕꯤꯌꯨ, ꯍꯥꯏꯕꯤꯌꯨ, ꯃꯁꯥ ꯃꯁꯥꯅ ꯀꯩꯅꯣ ꯇꯧꯕꯤꯌꯨ꯫ ꯍꯦꯜꯂꯣ, ꯀꯔꯤꯅꯣ? ꯍꯜꯂꯣ꯫ ꯀꯣꯔꯤ ꯐꯥꯕꯗꯣ ꯉꯥꯏꯔꯦꯅ ꯇꯧꯔꯤꯁꯦ꯫ ꯅꯨꯡꯉꯥꯏꯇ꯭ꯔꯣ ꯁꯦ? ꯅꯨꯡꯉꯥꯏꯅꯦ꯫ ꯁꯤꯅꯤ, ꯁꯤꯅꯤ, ꯁꯤꯅꯤ ꯅꯨꯡꯉꯥꯏꯕ ꯍꯥꯏꯁꯦ꯫ ꯁꯤꯅꯤ ꯅꯨꯡꯉꯥꯏꯕ ꯍꯥꯏꯗꯣ꯫ ꯑꯩꯒꯤ ꯃꯤꯡ ꯑꯦꯟ ꯅꯣꯃꯤꯇꯥ ꯁꯤꯡ ꯀꯧꯖꯩ꯫ ꯑꯩ ꯀꯔꯤ ꯍꯥꯏꯅꯤ, ꯁꯔꯥ ꯂꯩꯀꯥꯏꯗ ꯍꯥꯏꯒꯗ꯭ꯔꯥ, ꯑꯩꯒꯤ ꯅꯤꯄꯥꯗꯣ ꯕꯣꯔꯐꯣꯂꯥꯒꯤꯅꯤ, ꯑꯗꯨꯕꯨ ꯍꯧꯖꯤꯛ ꯁꯔꯥꯗ ꯂꯩꯔꯦ꯫ ꯃꯇꯝ ꯄꯨꯝꯅꯃꯛꯇ ꯑꯩꯈꯣꯏꯅ ꯁꯨꯝ ꯀꯨꯏꯅ ꯈꯜꯂꯝꯕ, ꯅꯨꯡꯐꯧ ꯅꯤꯉꯣꯜꯅꯤ꯫ ꯁꯨꯝ ꯀꯨꯏꯅ ꯈꯜꯂꯝꯕ ꯀꯀꯥ ꯕꯤꯖꯣꯏ ꯍꯥꯏꯁꯦ ꯀꯗꯥꯏꯒꯤꯅꯣ ꯍꯥꯏꯁꯦ ꯍꯧꯖꯤꯛ ꯑꯩꯈꯣꯏ ꯈꯪꯉꯝꯗ꯭ꯔꯦ꯫ ꯉꯁꯤ ꯏꯆꯦꯅ ꯍꯥꯏꯔꯛꯑꯕ ꯃꯇꯨꯡꯗ ꯀꯀꯥ ꯕꯤꯖꯣꯏꯁꯦ ꯕꯣꯔꯐꯣꯂꯥꯒꯤꯅꯦ ꯍꯥꯏꯅ ꯑꯩꯈꯣꯏ ꯍꯧꯖꯤꯛꯇ ꯈꯪꯉꯤꯅꯤ꯫ ꯀꯔꯤꯅꯣ ꯍꯥꯏꯒꯗꯕ? ꯑꯩꯗꯤ ꯑꯍꯥꯟꯕ ꯃꯥꯏꯕꯤꯔꯣꯟ ꯄꯥꯟꯖꯦ ꯑꯩꯒꯤ ꯂꯥꯏꯐꯀꯤ ꯑꯍꯥꯟꯕꯅꯤ ꯉꯁꯤꯅ꯫ ꯅꯨꯡꯉꯥꯏꯇ꯭ꯔꯣ ꯁꯦ? ꯑꯩ ꯄꯂꯥꯒꯣꯟ ꯅꯤꯉꯣꯜꯅꯤ, ꯁꯥꯒꯤꯗ ꯈꯨꯔꯥꯏꯖꯝ, ꯑꯩꯒꯤ ꯏꯃꯤꯡ ꯈꯨꯔꯥꯏꯖꯝ ꯄ꯭ꯔꯚꯥꯕꯇꯤ ꯁꯤꯡꯍ꯫ ꯑꯩ ꯍꯧꯖꯤꯛ ꯍꯧꯖꯤꯛ ꯑꯩꯈꯣꯏ ꯁꯔꯥꯒꯤ ꯃꯩꯔꯥ ꯄꯥꯏꯕꯤꯒꯤ ꯃꯦꯝꯕꯔꯁꯨ ꯑꯣꯏꯖꯔꯤ, ꯑꯗꯨꯒ ꯂꯛꯁꯃꯤ SHGꯒꯤ ꯃꯦꯝꯕꯔꯁꯨ ꯑꯣꯏꯖꯔꯤ꯫ ꯐꯖꯩ, ꯐꯖꯩ꯫ ꯊꯥꯒꯠꯆꯔꯤ꯫ ꯊꯥꯒꯠꯆꯔꯤ꯫ ꯈ꯭ꯋꯥꯏꯗꯒꯤ ꯅꯨꯡꯉꯥꯏꯕ ꯍꯥꯏꯕꯕꯨ ꯄꯨꯟꯁꯤꯒꯤ ꯑꯍꯥꯟꯕ ꯃꯥꯏꯀ꯭ꯔꯣꯐꯣꯟ ꯄꯥꯏꯕꯗ ꯁꯤ ꯑꯃꯨꯛ ꯍꯦꯟꯅ ꯅꯨꯡꯉꯥꯏꯖꯈ꯭ꯔꯦ꯫ ꯑꯗꯨꯝ ꯂꯩꯀꯥꯏꯗ ꯁꯤꯒꯨꯝꯕ ꯈꯨꯗꯣꯡꯆꯥꯕ, ꯂꯩꯀꯥꯏꯗ ꯈꯨꯗꯣꯡꯆꯥꯕ꯫ ꯂꯩꯀꯥꯏꯗꯒꯤ ꯈꯨꯗꯣꯡꯆꯥꯕ ꯑꯃ, ꯑꯄꯤꯛꯄ ꯏꯃꯨꯡ, ꯅꯨꯡꯉꯥꯏꯕ ꯏꯃꯨꯡ꯫ ꯃꯥꯅꯤ, ꯃꯥꯅꯤ꯫ ꯑꯗꯨꯗꯒꯤ ꯑꯗꯨꯝ ꯑꯄꯤꯛꯄꯗꯒꯤ ꯑꯗꯨꯝ ꯆꯥꯎꯈꯠꯂꯛ ꯆꯥꯎꯈꯠꯂꯛꯇꯅ ꯑꯩꯈꯣꯏ ꯋꯥꯡꯈꯠꯂꯛꯇꯣꯏꯅꯦꯕ꯫ ꯁꯤꯒꯨꯝꯕ ꯑꯄꯤꯛꯄꯁꯤꯒꯗꯤ ꯃꯥꯏꯀ꯭ꯔꯣꯐꯣꯟ ꯄꯥꯏꯕ ꯇꯝꯍꯧꯔꯒ ꯑꯆꯧꯕꯗ ꯍꯌꯦꯡ ꯅꯨꯡꯉꯥꯏꯅ ꯄꯥꯏꯗꯣꯏꯅꯤ꯫ ꯃꯥꯅꯤ, ꯃꯥꯅꯤ꯫ ꯑꯄꯤꯛꯄꯗꯒꯤ ꯍꯥꯏꯗꯤ ꯁꯦꯝꯒꯠꯂꯛꯑꯒ ꯑꯉꯥꯡꯁꯤꯡꯁꯤꯗꯨ ꯉꯁꯥꯏꯒꯤ ꯍꯥꯏꯗꯤ ꯏꯁꯄꯣꯔꯠꯀꯤ ꯃꯇꯥꯡꯗ ꯀꯩꯗ ꯈꯨꯜꯂꯛꯇꯒꯤ ꯍꯧꯔꯒ ꯑꯆꯧꯕꯗ ꯀꯥꯈꯠꯄꯗ ꯅꯨꯡꯉꯥꯏꯅ ꯀꯥꯒꯅꯤ꯫ ꯑꯗꯨꯅ ꯃꯔꯛ ꯊꯠꯅ ꯀꯩꯅꯣ ꯑꯣꯖꯥ ꯅꯟꯗꯂꯥꯅ ꯉꯁꯥꯏ ꯄꯟꯕꯤꯈꯤꯕ ꯂꯩꯀꯥꯏꯗ ꯀꯩꯗ ꯁ꯭ꯄꯣꯔꯠ ꯇꯧꯁꯤ ꯈꯣꯠꯁꯤ ꯍꯥꯏꯕꯗꯣ ꯑꯩ ꯁꯥꯊꯤꯅ ꯅꯨꯡꯉꯥꯏꯖꯩ꯫ ꯑꯗꯨ ꯋꯥꯍꯩꯗꯨꯃ꯫ ꯑꯗꯨꯅ ꯑꯩꯈꯣꯏꯅ ꯃꯌꯥꯝ ꯑꯃꯠꯇ ꯑꯣꯏꯅ ꯃꯁꯤ ꯂꯩꯀꯥꯏꯒꯤ ꯈꯨꯟꯗꯒꯤ ꯑꯉꯥꯡꯁꯤꯡ ꯑꯐꯕ ꯄꯨꯊꯣꯛꯅꯕꯒꯤꯗꯃꯛꯇ ꯑꯩꯈꯣꯏ ꯑꯉꯥꯡꯁꯤꯡ ꯖꯒꯣꯏ ꯍꯩꯕ, ꯏꯁꯩ ꯍꯩꯕ, ꯁꯥꯟꯅ ꯈꯣꯠꯅꯕ ꯍꯩꯕ ꯃꯌꯥꯝ ꯑꯃ ꯂꯩꯔꯤ꯫ ꯄꯨꯝꯅꯃꯛꯁꯤ ꯄꯨꯊꯣꯛꯅꯕꯒꯤꯗꯃꯛꯇ ꯑꯩꯈꯣꯏ ꯑꯃꯠꯇ ꯑꯣꯏꯅ ꯑꯃꯅ ꯑꯃ ꯃꯇꯦꯡ ꯄꯥꯡꯃꯤꯟꯅꯁꯤ ꯍꯥꯏꯕ ꯋꯥꯍꯩꯁꯤ ꯊꯝꯖꯒꯦ꯫ ꯃꯊꯪ ꯑꯃꯨꯛ ꯑꯃ ꯃꯥꯏꯛ ꯁꯤꯟꯅꯖꯒꯦ꯫ ꯑꯁ, ꯄꯨꯟꯁꯤꯒꯤ ꯑꯍꯥꯟꯕ ꯑꯃꯁꯨ ꯊꯣꯛꯂꯛꯑꯦ꯫ ꯑꯩꯒꯤꯁꯨ ꯄꯨꯟꯁꯤꯒꯤ ꯑꯍꯥꯟꯕꯅꯤ꯫ ꯑꯋꯥꯡ ꯂꯩꯀꯥꯏ ꯅꯤꯉꯣꯜꯅꯤ, ꯁꯤꯕꯥ ꯑꯋꯥꯡ ꯂꯩꯀꯥꯏ ꯁꯤꯕꯥ ꯁꯔꯥꯗ ꯍꯣꯡꯉꯤ, ꯈꯨꯜ ꯅꯛꯅꯅ ꯇꯨꯔꯦꯟ ꯃꯣꯔꯒꯥꯡ ꯋꯥꯡꯃ ꯋꯥꯡꯃ꯫ ꯁꯤ ꯍꯥꯏꯖꯔꯒ ꯃꯤꯡꯗꯤ ꯄꯟꯁꯨ ꯄꯜꯂꯝꯃꯤ꯫ ꯃꯤꯡ ꯃꯦꯂꯣꯗꯤ꯫ ꯌꯥꯝ ꯅꯨꯡꯉꯥꯏꯖꯩ꯫ ꯃꯌꯦꯡ ꯃꯍꯨꯝꯕꯤ ꯃꯦꯂꯣꯗꯤ꯫ ꯃꯊꯪ ꯃꯊꯪ ꯁꯣꯝꯗ ꯁ꯭ꯋꯥꯏꯗ ꯂꯣꯏꯁꯤꯜꯍꯧꯅꯦ꯫ ꯑꯩꯒꯤ ꯃꯤꯡꯅ ꯀꯜꯄꯅꯥ ꯁꯤꯡꯍ, ꯋꯥꯍꯦꯡꯕꯝ ꯁꯥꯒꯩꯗ ꯑꯣꯛꯂꯛꯄꯅꯤ꯫ ꯑꯩ ꯂꯈꯤꯄꯨꯔ ꯅꯤꯉꯣꯜ, ꯄꯨꯅꯔꯇꯣꯟ ꯅꯤꯉꯣꯜ ꯁꯥꯒꯩ꯫ Thank you, thank you, ꯊꯥꯒꯠꯆꯔꯤ, ꯊꯥꯒꯠꯆꯔꯤ꯫ ꯊꯥꯒꯠꯆꯔꯤ꯫ ꯍꯜꯂꯣ꯫ ꯍꯜꯂꯣ꯫ ꯑꯩ ꯃꯤꯡ ꯁꯥꯃꯣꯅꯤ ꯀꯧꯏ, ꯂꯈꯤꯄꯨꯔ ꯅꯤꯉꯣꯜꯅꯤ, ꯁꯤꯕꯥ ꯁꯔꯥ ꯂꯩꯀꯥꯏꯗ ꯌꯨꯝ ꯄꯥꯜꯂꯛꯄ ꯀꯨꯃꯣꯁꯝ ꯁꯥꯒꯩꯗ꯫ ꯊꯥꯒꯠꯆꯔꯤ, ꯊꯥꯒꯠꯆꯔꯤ꯫ ꯑꯩ ꯃꯤꯡ ꯁꯃꯨꯔꯥ ꯀꯧꯏ, ꯁꯔꯥꯗ ꯌꯨꯝ ꯄꯥꯟꯖꯔꯛꯄꯅꯤ, ꯑꯩ ꯀꯣꯟꯊꯧ ꯂꯩꯀꯥꯏ ꯅꯤꯉꯣꯜꯅꯤ꯫ ꯊꯥꯒꯠꯆꯔꯤ, ꯊꯥꯒꯠꯆꯔꯤ꯫ ꯁꯣꯝꯗ, ꯁꯣꯝꯗ꯫ ꯆꯥꯛꯁꯨ ꯂꯣꯏꯁꯤꯜꯂꯛꯄꯅꯤꯅ ꯑꯩꯈꯣꯏ ꯍꯧꯖꯤꯛ ꯈꯔ ꯖꯥꯡ ꯖꯥꯡꯅ ꯍꯥꯏꯅꯕꯒꯤꯗꯃꯛꯇ꯫ ꯑꯩꯒꯤ ꯃꯤꯡ ꯕꯤꯖꯦꯟꯇꯤ ꯀꯧꯏ꯫ ꯑꯩ ꯅꯤꯉꯣꯜꯒꯤ ꯅꯤꯉꯣꯜꯅꯤ, ꯑꯗꯨꯒ ꯑꯩ ꯁꯔꯥꯒꯤ ꯂꯥꯏꯔꯦꯝꯕꯝ ꯂꯩꯀꯥꯏꯗ ꯌꯨꯝ ꯄꯥꯟꯖꯔꯦ꯫ ꯊꯥꯒꯠꯆꯔꯤ, ꯊꯥꯒꯠꯆꯔꯤ꯫ ꯂꯥꯏꯔꯦꯝꯕꯝ ꯁꯥꯒꯩꯗꯁꯨꯅꯤ꯫ ꯍꯥꯏꯌꯨ꯫ ꯍꯥꯏꯗ ꯌꯥꯔꯣꯏ꯫ ꯃꯌꯥꯝ ꯄꯨꯝꯅꯃꯛ ꯍꯥꯏꯔ ꯅꯪ ꯀꯔꯤ ꯆꯥꯛ ꯄꯤꯖꯔꯣꯏ ꯍꯥꯏꯔꯅꯤ, ꯆꯥꯛ ꯄꯤꯖꯔꯣꯏ꯫ ꯏꯇꯩꯃ ꯍꯥꯏꯌꯨ, ꯃꯃꯤꯡ ꯐꯥꯎꯗꯤ ꯍꯥꯏꯔꯝꯃꯨꯗꯅ꯫ ꯀꯩꯅꯣ? ꯑꯩꯒꯤ ꯃꯤꯡꯗ ꯍꯥꯏꯌꯨ꯫ ꯍꯜꯂꯣ, ꯑꯩꯒꯤ ꯃꯤꯡ ꯕꯦꯕꯤꯇꯥ ꯀꯧꯏ꯫ ꯑꯩ ꯂꯥꯏꯔꯦꯝꯕꯝ ꯁꯔꯥ ꯂꯩꯀꯥꯏꯗ ꯌꯨꯝ ꯄꯥꯟꯖꯩ꯫ ꯁꯤꯡꯉꯤꯕꯣꯟ ꯅꯤꯉꯣꯜꯅꯤ꯫ ꯑꯁ, ꯑꯩꯉꯣꯟꯗ ꯅꯃꯤꯡ ꯍꯥꯏꯔꯛꯎ ꯀꯥꯏꯗꯤ ꯑꯩ ꯍꯥꯏꯅꯤꯍꯦ, ꯑꯩ ꯐꯖꯅꯀꯣ꯫ ꯄꯨꯅꯝꯗꯤ ꯂꯣꯟꯗꯤ ꯚꯦꯂꯨ ꯌꯥꯝ ꯋꯥꯡꯍꯟꯈ꯭ꯔꯦ꯫ ꯏꯁꯥꯒꯤ ꯏꯃꯤꯡꯗꯣ ꯏꯁꯥ ꯄꯨꯅꯝꯗꯤ ꯂꯣꯟ ꯚꯦꯂꯨ ꯌꯥꯝ ꯋꯥꯡꯍꯟꯈ꯭ꯔꯦ꯫ ꯍꯥꯏꯔꯣ, ꯍꯥꯏꯔꯣ, ꯍꯥꯏꯔꯣ꯫ ꯂꯥꯁ ꯑꯩꯒꯤ ꯇꯥꯔꯕ꯫ ꯑꯩꯒꯤ ꯃꯤꯡ ꯔꯣꯃꯥ ꯀꯧꯔꯤ꯫ ꯑꯩꯒꯤ ꯏꯄꯥꯝꯅ, ꯍꯜꯂꯣ, ꯁꯤꯕꯥꯔ ꯑꯋꯥꯡ ꯂꯩꯀꯥꯏꯗꯒꯤꯅꯤ꯫ ꯂꯥꯏꯌꯦꯡꯐꯝ ꯅꯤꯉꯣꯜ, ꯂꯥꯏꯌꯦꯡꯐꯝꯗ ꯌꯨꯝꯊꯥꯡ ꯄꯥꯜꯂꯛꯄ꯫ ꯍꯧꯖꯤꯛ ꯍꯧꯖꯤꯛ ꯃꯌꯥꯝꯅꯗꯤ ꯁꯨꯝ ꯎꯔꯝꯒꯅꯤ, ꯁꯣꯔꯣꯛꯇ ꯆꯠꯄ ꯈꯣꯠꯄ ꯌꯥꯝ ꯀꯟꯅ ꯆꯠꯄꯅꯤ ꯑꯩꯁꯦ꯫ ꯑꯗꯨꯒ ꯎꯗꯦ, ꯑꯩꯈꯣꯏꯗꯤ ꯅꯣꯡꯃ ꯎꯗꯦ, ꯉꯁꯤ ꯑꯗꯣ ꯑꯍꯥꯟꯕ ꯑꯩꯁꯦ ꯎꯔꯤ꯫ ꯇꯥꯇꯥ AIAꯗ ꯏꯟꯁꯨꯔꯦꯟꯁ ꯕ꯭ꯔꯥꯟꯁꯇ ꯑꯦꯗꯚꯥꯏꯖꯔ ꯑꯣꯏꯅ ꯆꯦꯟꯖꯔꯤ꯫ ꯑꯗꯨꯅꯅꯤ ꯃꯌꯥꯝ ꯁꯣꯔꯣꯛꯇ ꯍꯪꯒꯠ ꯍꯟꯗ ꯌꯥꯝ ꯇꯣꯏꯅ ꯎꯔꯝꯒꯅꯤ꯫ ꯊꯥꯒꯠꯆꯔꯤ, ꯊꯥꯒꯠꯆꯔꯤ, ꯑꯩꯗꯤ ꯅꯣꯡꯃ ꯎꯗꯦ꯫ ꯍꯣꯏ, ꯁꯤ ꯍꯥꯏꯔꯒ ꯊꯝꯃꯒꯦ꯫ ꯄ꯭ꯔꯣꯐꯦꯁꯟ ꯑꯃ ꯄꯥꯏꯕꯤꯔꯝꯕꯒꯤꯁꯨ ꯁꯥꯊꯤꯅ ꯅꯨꯡꯉꯥꯏꯕ ꯍꯥꯏꯗꯤ ꯊꯥꯒꯠꯆꯔꯤ꯫ ꯅꯍꯥꯟꯈꯩ ꯈꯪꯗꯦ, ꯔꯣꯃꯥꯅ ꯄꯪꯆꯠ ꯆꯠꯂꯤꯁꯦ ꯀꯩꯒꯤꯅꯣ ꯍꯥꯏꯅ ꯈꯜꯂꯝꯃꯤꯅꯦ꯫ ꯑꯗꯣ ꯉꯁꯤꯗꯤ ꯔꯣꯃꯥꯁꯦ ꯃꯃꯜ ꯌꯥꯝ ꯋꯥꯡꯕ ꯃꯤ ꯑꯃ ꯑꯣꯏ ꯂꯩꯔꯝꯃꯦ꯫ ꯃꯥꯅꯤ, ꯃꯥꯅꯤ꯫ ꯁꯥꯊꯤꯅ ꯅꯨꯡꯉꯥꯏꯖꯩ꯫ ꯃꯥꯅꯤ꯫ ꯃꯈꯥꯗꯤ ꯕꯤꯀꯤꯒꯤ ꯃꯧꯗꯣ ꯄꯤꯌꯨꯅꯦ꯫ ꯕꯤꯀꯤꯒꯤ ꯃꯧꯗꯣ꯫ ꯑꯩꯒꯤ ꯃꯤꯡ ꯃꯌꯦꯡꯕꯝ ꯂꯤꯁꯃꯤꯀꯥ ꯁꯤꯡꯍ, ꯆꯤꯡꯗꯣꯜ ꯂꯩꯀꯥꯏ ꯅꯤꯉꯣꯜꯅꯤ꯫ ꯊꯥꯒꯠꯆꯔꯤ꯫ ꯑꯩꯒꯤ ꯃꯤꯡ ꯄ꯭ꯔꯣꯃꯤꯂꯥ ꯁꯤꯡꯍ, ꯑꯩ ꯕꯥꯁꯀꯟꯗꯤꯗꯒꯤ, ꯕꯥꯁꯀꯟꯗꯤ ꯅꯤꯉꯣꯜꯅꯤ, ꯁꯔꯥ ꯂꯩꯀꯥꯏꯗ ꯊꯥꯖꯔꯛꯄꯅꯤ꯫ ꯊꯥꯒꯠꯆꯔꯤ, ꯊꯥꯒꯠꯆꯔꯤ꯫ ꯑꯩꯒꯤ ꯃꯤꯡ ꯅꯟꯗꯤꯅꯤ, ꯑꯩ ꯕꯥꯇꯨꯒꯣꯔꯗꯒꯤ ꯌꯨꯝ ꯄꯥꯟꯖꯔꯛꯄꯅꯤ, ꯁꯔꯥ ꯂꯩꯀꯥꯏꯗ ꯂꯥꯏꯔꯦꯡꯕꯝ ꯂꯩꯀꯥꯏ꯫ ꯑꯩꯒꯤ ꯃꯤꯡ ꯄ꯭ꯔꯦꯃꯤꯇꯥ ꯀꯧꯏ, ꯅꯥꯟꯗꯩꯕꯝ ꯁꯥꯒꯩꯗ ꯌꯨꯝ ꯄꯥꯟꯖꯔꯛꯄꯅꯤ, ꯅꯨꯡꯊꯣꯜ ꯂꯩꯀꯥꯏꯒꯤ꯫ ꯊꯥꯒꯠꯆꯔꯤ꯫ Hello, hello. Hello. Hello, ꯈꯔ ꯀꯟꯈꯠꯂꯣ, ꯈꯔ ꯀꯟꯈꯠꯂꯣ꯫ ꯅꯪ ꯃꯃꯤꯡ ꯍꯥꯏꯗꯣꯛꯈ꯭ꯔꯣ, ꯅꯪ ꯃꯃꯤꯡ ꯍꯥꯏꯗꯣꯛꯈ꯭ꯔꯣ꯫ ꯅꯪ ꯑꯃꯨꯛ ꯍꯥꯏꯔꯣ, ꯅꯪ ꯑꯃꯨꯛ ꯍꯥꯏꯔꯣ꯫ ꯂꯣꯏꯔꯕꯣ? ꯍꯜꯂꯣ, ꯑꯩꯒꯤ ꯃꯤꯡ ꯅꯤꯚꯥ ꯀꯧꯏ꯫ ꯑꯩ ꯁꯄ꯭ꯔꯧ ꯅꯤꯉꯣꯜꯅꯤ, ꯁꯔꯥꯗ ꯑꯗꯨꯝ ꯄꯥꯟꯖꯔꯛꯄꯅꯤ꯫ ꯈꯨꯟ ꯀꯩꯅꯣꯗꯒꯤ ꯉꯁꯥꯏ ꯃꯌꯥꯝꯁꯤꯗ ꯂꯝꯗꯝ ꯃꯥꯏꯀ꯭ꯔꯣꯐꯣꯟ ꯁꯤꯟꯅꯖꯔꯤ꯫ ꯑꯩꯒꯤ ꯏꯃꯤꯡ ꯁꯕꯤꯇꯥ ꯀꯧꯔꯤ꯫ ꯑꯩ ꯑꯁꯥꯝ ꯂꯪꯀꯥ ꯕꯥꯂꯣꯟꯗꯔꯗꯒꯤ ꯌꯨꯝ ꯄꯥꯟꯖꯔꯛꯄꯅꯤ꯫ ꯌꯥꯝ ꯂꯥꯞꯅ ꯂꯥꯛꯄ ꯃꯧꯅꯤ꯫ ꯑꯩꯒꯤ ꯏꯆꯥ ꯑꯃ ꯁꯨꯖꯔꯦ꯫ ꯑꯩ ꯃꯌꯦꯡꯕꯝ ꯅꯤꯉꯣꯜ, ꯃꯌꯦꯡꯕꯝ ꯁꯥꯒꯩꯗ ꯌꯨꯝ ꯄꯥꯟꯖꯔꯛꯄꯅꯤ꯫ ꯆꯍꯤ 28 ꯐꯥꯖꯔꯦ꯫ ꯆꯍꯤ 28 ꯈꯛꯇꯪ ꯐꯥꯔꯤ ꯏꯇꯩꯃꯒꯤ, ꯑꯩꯒꯤ 40ꯒ ꯀꯌꯥꯅꯣ ꯁꯨꯔꯦ꯫ ꯃꯆꯥꯅꯨꯄꯥ ꯌꯨꯝ ꯄꯥꯜꯂꯛꯄ ꯆꯍꯤ 28 ꯁꯨꯔꯦ ꯍꯥꯏꯔꯤꯕ ꯍꯥꯏꯁꯦ꯫ ꯑꯗꯣ ꯑꯩꯉꯣꯟꯗ ꯅꯪꯅ ꯍꯟꯈ꯭ꯔꯣ, ꯑꯩ ꯐꯥꯒꯤ ꯇꯧꯒꯦ ꯇꯧꯕꯅꯦ꯫ ꯑꯣ, ꯌꯥꯝ ꯅꯨꯡꯉꯥꯏ꯫ ꯑꯇꯩ ꯃꯈꯥ ꯂꯩꯔꯤ, ꯀꯕꯤꯇꯥ ꯍꯥꯏꯔꯛꯎꯅꯦ꯫ ꯍꯥꯏꯔꯣ, ꯍꯥꯏꯔꯣ, ꯀꯥꯈꯠꯂꯣ, ꯆꯥꯛ ꯂꯣꯏꯔꯦ꯫ ꯑꯩꯒꯤ ꯃꯤꯡ ꯀꯕꯤꯇꯥ ꯀꯧꯏ, ꯂꯈꯤꯄꯨꯔ ꯅꯤꯉꯣꯜꯅꯤ꯫ ꯑꯩ ꯁꯔꯥ ꯂꯩꯀꯥꯏꯗ ꯌꯨꯝ ꯄꯥꯜꯂꯛꯄꯅꯤ꯫ ꯑꯩꯒꯤ ꯃꯤꯡ ꯔꯣꯃꯤꯅꯥ ꯀꯧꯏ꯫ ꯑꯩꯒꯤ ꯃꯤꯡ ꯔꯣꯃꯤꯅꯥ ꯀꯧꯏ꯫ ꯑꯩ ꯒꯩꯔꯁꯥꯏꯄꯨ ꯅꯤꯉꯣꯜꯅꯤ꯫ ꯁꯔꯥ ꯂꯩꯀꯥꯏꯒꯤ ꯏꯪꯈꯣꯜꯗ ꯌꯨꯝ ꯄꯥꯟꯖꯔꯛꯄꯅꯤ꯫ ꯏꯁꯩꯗꯣ ꯑꯝꯇ ꯂꯦꯞꯄꯨ꯫ ꯑꯩ ꯍꯥꯎꯁ ꯋꯥꯏꯐ꯫ ꯏꯁꯩꯗꯣ ꯑꯝꯇ ꯂꯦꯞꯄꯨ꯫ ꯂꯣꯏꯗꯣꯔꯦ, ꯂꯣꯏꯗꯣꯔꯦ꯫ ꯑꯩꯒꯤ ꯃꯤꯡ ꯔꯟꯖꯤꯇꯥ ꯀꯧꯏ꯫ ꯑꯩ ꯆꯟꯗ꯭ꯔꯄꯨꯔ ꯅꯤꯉꯣꯜꯅꯤ꯫ ꯑꯩ ꯁꯤꯕꯥ ꯁꯔꯥ ꯂꯩꯀꯥꯏꯗ ꯌꯨꯝ ꯄꯥꯟꯖꯔꯛꯄꯅꯤ꯫ ꯅꯥꯟꯗꯩꯕꯝꯗ꯫ ꯊꯥꯒꯠꯆꯔꯤ꯫ Thank you. ꯑꯇꯩ ꯀꯅꯥ ꯀꯅꯥ ꯆꯤꯊꯍꯧꯔꯤꯒꯦ? ꯃꯧ, ꯃꯄꯥꯟꯗꯒꯤ ꯂꯥꯛꯄ, ꯁꯔꯥ ꯂꯩꯀꯥꯏꯗ ꯂꯥꯛꯄ ꯃꯧ꯫ ꯑꯩꯒꯤ ꯃꯤꯡ ꯅꯤꯚꯥꯕꯇꯤ ꯀꯧꯔꯤ, ꯁꯔꯥꯡ ꯃꯌꯥꯝꯗ ꯌꯨꯝ ꯄꯥꯟꯖꯔꯛꯄꯅꯤ, ꯑꯩ ꯆꯤꯡꯉꯕꯣꯟꯗꯒꯤꯅꯤ꯫ Thank you. ꯑꯇꯩ ꯀꯅꯥ ꯂꯩꯍꯧꯔꯤ? ꯏꯅꯦ ꯍꯥꯏꯔꯣ꯫ ꯑꯩꯒꯤ ꯃꯤꯡ ꯁꯨꯅꯤꯇꯥ ꯁꯤꯡꯍ ꯀꯧꯖꯩ꯫ ꯑꯩ ꯕꯣꯔꯣꯈꯂꯥꯗ, ꯀꯥꯁꯤꯄꯨꯔꯗꯒꯤꯅꯤ꯫ ꯑꯩ ꯁꯔꯥ ꯈꯨꯃꯨꯛꯆꯝꯗ ꯌꯨꯝ ꯄꯥꯟꯖꯔꯛꯄꯅꯤ꯫ ꯊꯥꯒꯠꯆꯔꯤ, ꯊꯥꯒꯠꯆꯔꯤ꯫ ꯑꯣ, ꯑꯩꯈꯣꯏ ꯃꯥꯝꯇꯣꯟꯁꯨ ꯌꯥꯝ ꯊꯥꯖꯗꯅ ꯂꯥꯛꯑꯦꯅꯦ ꯁꯤꯗꯤ꯫ ꯋꯥꯈꯜꯁꯦ ꯉꯁꯥꯏꯗꯩ ꯅꯨꯡꯉꯥꯏꯇ ꯂꯩꯕꯅꯤ, ꯃꯥꯝꯇꯣꯟ ꯌꯥꯎꯗ꯭ꯔꯦꯅ꯫ ꯂꯣꯏꯔꯦ, ꯂꯣꯏꯔꯦ꯫ ꯁꯔꯥꯒꯤ ꯒꯦꯠ ꯇꯨꯒꯦꯗꯔꯒꯤ ꯆꯥꯛ ꯇꯝꯃꯟꯃꯜꯂꯦ꯫ ꯀꯧꯕꯅꯤ ꯁꯤꯁꯦꯗꯒꯤ꯫ ꯂꯣꯏꯔꯕꯣ? ꯑꯇꯩ ꯁꯦꯜꯞ ꯇꯧꯒꯗ꯭ꯔꯣ? ꯂꯩꯁꯥꯕꯤ ꯃꯆꯥꯁꯤꯡ ꯇꯧꯒꯗ꯭ꯔꯣ? ꯃꯌꯥꯝ ꯆꯥꯛꯈꯨꯝꯒꯤ ꯆꯥꯛ ꯂꯣꯏꯔꯕꯣ? ꯌꯥꯔꯕꯣ? ꯍꯜꯂꯣ꯫ ꯄ꯭ꯔꯣꯒ꯭ꯔꯥꯝ ꯂꯣꯏꯁꯤꯟꯕ ꯌꯥꯔꯕꯣ? ꯍꯥ? ꯍꯥ? ꯑꯣ꯫ ꯑꯇꯩ ꯀꯩ ꯇꯧꯁꯤꯒꯦ? ꯍꯥ? ꯃꯃꯤꯡ, ꯉꯁꯥꯏ ꯆꯥꯛ ꯂꯥꯝꯃꯝꯕꯗꯣ ꯏꯁꯥ ꯏꯁꯥꯒꯤ ꯃꯃꯤꯡ ꯍꯥꯏꯗꯣꯔꯦꯅ ꯈꯟꯕꯗ ꯆꯥꯛ ꯂꯥꯝꯕ ꯀꯧꯅꯈ꯭ꯔꯦ ꯍꯧꯖꯤꯛ꯫ ꯊꯥꯡꯒꯠꯈ꯭ꯔꯦꯕ꯫ ꯑꯣ, ꯏꯇꯩꯃꯩ ꯃꯤꯡꯒ ꯂꯩꯐꯝꯒꯗꯣ ꯑꯝꯇ ꯍꯥꯏꯕꯤꯔꯛꯑꯣ꯫ ꯑꯗꯨ ꯀꯥꯏꯗꯩ ꯂꯥꯛꯄꯅꯣ ꯍꯥꯏꯗꯣ ꯑꯝꯇꯪ꯫ ꯑꯩꯗꯤ ꯍꯥꯏꯕꯗ ꯏꯀꯥꯏꯔꯦ, ꯃꯌꯥꯝꯅꯁꯨ ꯑꯩ ꯃꯁꯛ ꯈꯪꯉꯝꯃꯣꯏ꯫ ꯑꯗꯨꯅ ꯍꯥꯏꯖꯔꯔꯣꯏꯒꯦꯗꯅ꯫ ꯍꯥꯏꯌꯨ, ꯍꯥꯏꯌꯨ, ꯍꯥꯏꯌꯨ꯫ ꯑꯣ, ꯑꯩꯒꯤ ꯏꯃꯤꯡ ꯔꯦꯕꯤꯇꯥ ꯁꯔꯃ, ꯑꯩ ꯀꯗꯥꯏ ꯈꯨꯟꯗꯩ ꯂꯥꯛꯏꯅꯦ ꯍꯥꯏꯗꯣꯏꯅꯣ ꯈꯪꯗꯦ꯫ ꯑꯍꯥꯟꯕꯗ ꯅꯤꯡꯊꯦꯝꯒꯨꯟꯗꯩ ꯂꯥꯛꯏ, ꯑꯃꯨꯛ ꯁꯔꯥꯗ ꯑꯃꯨꯛ ꯂꯩꯔꯦ꯫ ꯊꯥꯒꯠꯆꯔꯤ, ꯊꯥꯒꯠꯆꯔꯤ꯫ ꯂꯣꯏꯁꯤꯜꯂꯁꯤꯔꯣ? ꯏꯆꯦ, ꯂꯣꯏꯁꯤꯜꯂꯁꯤꯔꯣ? ꯁꯣꯝꯗ ꯆꯥꯛ ꯉꯥꯏꯔꯤꯅꯦ, ꯈꯤꯇꯪ ꯋꯥꯠꯂꯤ, ꯍꯤꯟꯖꯥꯡ ꯇꯥꯗ꯭ꯔꯤ꯫ ꯏꯅꯦꯒꯤ ꯈꯤꯇꯪ꯫ ꯂꯥꯛꯑꯣ, ꯑꯣꯖꯥ, ꯏꯅꯦ꯫ ꯑꯩ ꯃꯣꯏꯅꯥꯕꯣꯟ ꯅꯤꯉꯣꯜꯅꯤ꯫ ꯁꯔꯥ ꯄꯥꯛꯅꯝꯕꯝꯗ ꯌꯨꯝ ꯄꯥꯜꯂꯛꯄꯅꯤ꯫ ꯆꯍꯤ 30ꯗꯤ ꯐꯥꯔꯦ ꯑꯩꯅ ꯁꯔꯥꯗ ꯂꯥꯛꯄꯁꯦ꯫ ꯏꯆꯥ ꯅꯤꯄꯥ ꯑꯅꯤ, ꯏꯃꯧꯁꯨ ꯐꯪꯖꯔꯦ, ꯏꯁꯨꯁꯨ ꯐꯪꯖꯔꯦ꯫ ꯃꯇꯥꯡ ꯑꯁꯤꯗ ꯑꯩ ꯂꯣꯏꯁꯤꯟꯖꯔꯒꯦ꯫ ꯏꯃꯤꯡꯗꯤ ꯄꯟꯕꯤꯔꯝꯗꯦ, ꯏꯃꯤꯡꯗꯤ ꯑꯩꯒꯤ ꯏꯃꯤꯡ ꯀꯨꯁꯨꯝꯂꯩ ꯀꯧꯏ꯫ ꯑꯩꯁ, ꯊꯥꯒꯠꯆꯔꯤ, ꯊꯥꯒꯠꯆꯔꯤ꯫ ꯏꯅꯦꯗꯤ ꯍꯥꯏꯔꯣ? ꯐꯩ, ꯐꯩ, ꯐꯩ꯫ ꯃꯣꯏ ꯃꯌꯥꯝ ꯀꯩꯅꯣꯗꯒꯤ ꯑꯂꯥꯞꯄ ꯑꯃꯁꯨ ꯌꯥꯎꯈ꯭ꯔꯦ꯫ ꯀꯗꯥꯏꯅꯣ? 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 ꯍꯥꯏꯗꯨꯗꯤ ꯁꯣꯝ ꯅꯥꯀꯟꯗ꯫ ꯁꯦ, ꯁꯦ, ꯈ꯭ꯋꯥꯏꯗꯒꯤ ꯑꯉꯛꯄ ꯑꯃ ꯏꯇꯧ ꯇꯧ ꯂꯩꯔꯦ, ꯏꯕꯣꯛ꯫ ꯅꯠꯇꯦ, ꯅꯠꯇꯦ, ꯑꯗꯨꯒꯤ ꯅꯠꯇꯦ꯫ ꯃꯌꯥꯝ ꯈꯪꯉꯕ ꯌꯦꯡꯉꯨ, ꯏꯕꯣꯛ ꯀꯝꯄꯦꯅꯤꯁꯦ ꯌꯨꯝ ꯀꯥꯏꯗ ꯑꯣꯏꯔꯝꯒꯅꯤ ꯃꯌꯨꯝ? ꯅꯨꯡꯁꯤꯗ꯭ꯔꯥ? ꯈꯪꯗꯦ ꯅꯠꯇ꯭ꯔꯥ? ꯑꯗꯨ ꯏꯕꯣꯛꯀꯤ ꯕꯣꯔꯈꯣꯂꯥ ꯈꯨꯝꯖꯣꯔꯒꯤ ꯑꯩꯈꯣꯏ ꯅꯍꯥꯟꯉꯩꯗꯤ ꯈꯪꯗꯦ ꯅꯠꯇ꯭ꯔꯥ? ꯀꯥꯏꯗꯩ ꯂꯥꯛꯏꯅꯣ, ꯀꯩꯗꯧꯔꯤꯅꯣ? ꯑꯗꯣ ꯑꯩꯈꯣꯏꯁꯨ ꯃꯔꯛꯁꯤꯗ ꯋꯥ ꯃꯆꯦꯠ ꯑꯃꯇꯪ ꯀꯩꯅꯣ ꯇꯧꯔꯒ, ꯑꯩ ꯏꯁꯥꯃꯛꯁꯦ ꯑꯩꯈꯣꯏꯒꯤ ꯕꯕꯥꯁꯤꯒꯤ ꯍꯦꯛ ꯄꯣꯛꯐꯝꯁꯦ ꯖꯥꯔꯤꯕꯣꯟ ꯊꯤꯡꯒꯣꯡ ꯈꯨꯟ ꯍꯥꯏꯔꯤꯕ ꯃꯐꯝ, ꯂꯥꯏꯁ꯭ꯔꯝ ꯈꯨꯟ, ꯖꯥꯔꯤꯕꯣꯟꯒꯤ ꯂꯥꯏꯁ꯭ꯔꯝ, ꯊꯤꯡꯒꯣꯡ ꯈꯨꯟꯒꯤ ꯂꯥꯏꯁ꯭ꯔꯝ ꯈꯔ ꯂꯩꯔꯤꯗꯣ, ꯑꯩꯈꯣꯏ ꯏꯄꯥ ꯏꯆꯥ ꯏꯆꯤꯜ ꯏꯅꯥꯎ ꯉꯥꯛꯇꯅꯤ꯫ ꯑꯩꯈꯣꯏ ꯕꯕꯥꯁꯦ ꯑꯗꯨꯗ ꯄꯣꯛꯄꯅꯤ꯫ ꯑꯗꯨꯒ ꯃꯍꯥꯛꯁꯦ ꯆꯥꯎꯔꯛꯄꯅ ꯕꯣꯟ ꯇꯦꯔꯥꯄꯨꯔꯗ ꯆꯥꯎꯔꯛꯏ꯫ ꯕꯣꯟ ꯇꯦꯔꯥꯄꯨꯔꯗꯒꯤ ꯊꯕꯛ ꯆꯪꯉꯕ ꯃꯇꯨꯡꯗ ꯁꯨꯇꯤ ꯍꯜꯂꯛꯄꯗ ꯑꯩꯈꯣꯏꯒꯤ ꯏꯃꯥ ꯕꯕꯥꯒꯤ ꯃꯆꯦ ꯑꯃ ꯂꯩ, ꯑꯗꯨꯅ ꯃꯌꯨꯝ ꯄꯥꯟꯈ꯭ꯔꯒ ꯁꯣꯔꯥꯏ ꯖꯣꯔꯥ ꯈꯨꯟꯗ ꯃꯌꯨꯝ ꯄꯥꯜꯂꯤ꯫ ꯕꯕꯥꯅ ꯁꯨꯇꯤ ꯍꯜꯂꯛꯄ ꯃꯇꯝꯗ ꯌꯨꯝ ꯂꯩꯇ꯭ꯔꯒ, ꯌꯨꯝ ꯂꯩꯇꯕ ꯃꯔꯝꯅ ꯖꯣꯔꯥ ꯈꯨꯟ ꯃꯆꯦꯒꯤ ꯃꯌꯨꯝꯗ ꯂꯝ ꯂꯩꯔꯒ ꯁꯨꯇꯤ ꯍꯜꯂꯛꯄꯗ ꯃꯐꯝꯗꯨꯗ ꯁꯨꯇꯤ ꯍꯜꯂꯛꯏ꯫ ꯁꯨꯇꯤ ꯍꯜꯂꯛꯑꯕ ꯃꯇꯨꯡꯗ ꯃꯌꯨꯝ ꯄꯥꯜꯂꯤ꯫ ꯑꯩꯈꯣꯏ ꯏꯃꯥ ꯂꯧꯔꯤ ꯃꯌꯦꯡꯕꯝ ꯅꯤꯉꯣꯜꯅꯤ, ꯁꯔꯥꯗꯒꯤꯅꯤ꯫ ꯁꯔꯥꯗꯒꯤ ꯃꯥ ꯖꯣꯔꯥ ꯈꯨꯟꯗ ꯑꯣꯏꯅ ꯃꯌꯨꯝ ꯄꯥꯜꯂꯦ, ꯂꯨꯍꯣꯡꯉꯒ ꯊꯥꯖꯔꯦ꯫ ꯑꯗꯨ ꯃꯇꯨꯡꯗ ꯑꯩꯈꯣꯏꯁꯦ ꯑꯋꯥꯕ ꯀꯌꯥ ꯃꯥꯌꯣꯛꯅꯔꯕ ꯃꯇꯨꯡꯗ ꯆꯍꯤ 2ꯔ 3ꯔ ꯐꯥꯔꯛꯄꯩꯗꯨꯗ ꯑꯩꯈꯣꯏꯁꯦ ꯃꯇꯝꯗꯨꯒꯤ ꯗꯀꯥꯏꯠ, ꯗꯀꯥꯏꯠ ꯍꯥꯏꯅ ꯍꯥꯏꯅꯕꯗꯣ, ꯗꯀꯥꯏꯠ ꯆꯪꯗꯅ ꯖꯣꯔꯥ ꯈꯨꯟ ꯍꯥꯏꯔꯤꯕ ꯂꯝꯗꯨꯗ ꯗꯀꯥꯏꯠ ꯆꯪꯗꯅ ꯁꯦꯠꯂꯤꯕ ꯐꯤꯗꯨ ꯈꯛ ꯅꯠꯇꯅ ꯀꯔꯤꯒꯨꯝꯕ ꯑꯃꯐꯥꯎ ꯏꯃꯥꯒꯤ ꯃꯈꯨꯠꯇ ꯂꯩꯍꯧꯗꯦ꯫ ꯂꯣꯠꯁꯤꯟꯅ ꯊꯝꯕ ꯄꯣꯠꯁꯨ ꯂꯣꯏꯅ ꯄꯨꯈꯤ꯫ ꯃꯅꯥꯗꯒꯤ ꯁꯅꯥ ꯐꯛꯀꯥꯏꯕꯗ ꯃꯅꯥꯐꯥꯎ ꯇꯠꯂꯤ꯫ ꯑꯗꯨꯒꯤ ꯐꯤꯕꯝꯗꯣ ꯂꯩꯔꯝꯕꯗꯒꯤ ꯉꯁꯤꯗꯤ ꯃꯐꯝꯗꯨꯗꯒꯤ ꯂꯥꯛꯑꯒ ꯁꯔꯥ ꯂꯩꯀꯥꯏꯗ ꯑꯩꯈꯣꯏ ꯑꯃꯨꯛ ꯍꯧꯖꯤꯛ ꯁꯦꯇꯜ ꯑꯣꯏꯔꯒ ꯂꯩꯔꯦ꯫ ꯌꯨꯝꯁꯦ ꯃꯔꯤ, ꯃꯔꯤ, ꯃꯔꯤꯒꯨꯝꯕ ꯑꯩꯈꯣꯏ ꯍꯧꯖꯤꯛ ꯌꯨꯝ ꯍꯣꯡꯉꯛꯑꯕ ꯃꯇꯨꯡꯗ ꯁꯔꯥꯗ ꯍꯧꯖꯤꯛ ꯁꯦꯇꯜ ꯑꯣꯏꯅ ꯂꯩꯖꯔꯛꯄꯅꯤ꯫ ꯁꯤ ꯃꯌꯥꯝ ꯅꯍꯥꯟꯉꯩ ꯈꯪꯉꯝꯕ꯭ꯔꯥ? ꯈꯪꯉꯝꯃꯣꯏ꯫ ꯈꯪꯉꯝꯕ꯭ꯔꯣ? ꯅꯣꯏ ꯈꯪꯉꯝꯕ꯭ꯔꯣ? ꯄꯨꯛꯅꯤꯡ ꯌꯥꯝ ꯅꯨꯡꯁꯤꯕꯅꯤ꯫ ꯍꯧꯖꯤꯛ ꯖꯥꯔꯤꯕꯣꯟꯗꯁꯨ ꯑꯩꯈꯣꯏꯒꯤ ꯏꯄꯥ ꯏꯆꯥ ꯏꯆꯤꯟ ꯏꯅꯥꯎ ꯂꯩꯔꯤ꯫ ꯕꯣꯟ ꯇꯦꯔꯥꯄꯨꯔꯗ ꯑꯩꯈꯣꯏ ꯌꯨꯝꯒꯤ ꯂꯥꯏ ꯂꯩꯔꯤ, ꯏꯄꯥ ꯏꯆꯥ ꯏꯆꯤꯟ ꯏꯅꯥꯎ ꯂꯩꯔꯤ꯫ ꯖꯣꯔꯥ ꯈꯨꯟꯗꯁꯨ ꯑꯩꯈꯣꯏ ꯕꯕꯥꯅ ꯂꯩꯔꯝꯕ ꯌꯨꯝꯐꯝ ꯂꯩꯔꯤ, ꯌꯨꯝ ꯂꯩꯔꯤ, ꯂꯣꯏ ꯂꯩꯔꯤ꯫ ꯃꯥꯏ ꯄꯥꯕꯤꯕ ꯑꯣꯖꯥ, ꯁꯔꯥꯗ ꯍꯧꯖꯤꯛ ꯂꯩꯔꯤꯁꯤ꯫ ꯇꯦꯟꯁꯤꯟꯕꯤꯔꯁꯤ, ꯆꯥꯛ ꯇꯥꯛꯅꯕ ꯉꯥꯏ ꯂꯩꯔꯦ꯫ Thank you. ꯁꯦꯀꯦꯟ ꯑꯝꯇꯪ꯫ ꯅꯤꯡꯗꯦꯝ ꯃꯆꯥꯒ ꯄꯅꯤꯔꯒ, ꯅꯤꯡꯗꯦꯝ ꯃꯆꯥꯒ ꯄꯅꯤꯔꯒꯗꯣ ꯀꯗꯥꯏꯗꯅꯣ? ꯃꯦꯔꯥꯃꯦꯁ꯫ ꯃꯦꯔꯥꯃꯦꯁ ꯅꯣꯡꯆꯨꯞ ꯊꯪꯕꯗ, ꯅꯣꯡꯆꯨꯞ ꯊꯪꯕꯗ ꯃꯦꯔꯥꯃꯦꯁ꯫ ꯅꯣꯡꯆꯨꯞ ꯊꯪꯕꯗ ꯃꯦꯔꯥꯃꯦꯁ꯫ ꯂꯥꯁꯀꯤ ꯃꯅꯤꯡ ꯊꯪꯕꯒꯤ ꯂꯥꯁꯇ ꯂꯩꯕ ꯃꯦꯔꯥꯃꯦꯁꯀꯤ꯫ ꯑꯗꯨꯒ ꯅꯤꯡꯗꯦꯝ ꯃꯆꯥꯒꯤ ꯔꯣꯜꯅ ꯁꯤꯗ ꯂꯩꯔꯦ꯫ ꯑꯍꯥꯟꯕ ꯒꯦꯠꯀꯤ ꯀꯩꯅꯣꯁꯤꯗ꯫ ꯅꯤꯡꯗꯦꯝ ꯃꯆꯥꯒꯤ꯫ ꯒꯥꯔꯤ ꯄꯨ ꯌꯥꯗꯦ꯫ Thank you.